ꯄꯥꯎ ꯑꯁꯤꯗꯒꯤ ꯃꯩꯗꯤꯡꯉꯨ ꯆꯤꯡꯊꯪ ꯈꯣꯝꯕꯅ ꯃꯁꯥꯒꯤ ꯍꯛ ꯂꯩꯇꯕ ꯅꯤꯡꯊꯧ ꯑꯣꯏꯅꯤꯡꯕ, ꯏ ꯃꯇꯨꯝꯗꯒꯤ ꯆꯥꯎꯅꯕ ꯌꯣꯛꯄꯤꯔꯛꯄ, ꯃꯄꯥꯕꯨ ꯍꯥꯠꯄ ꯑꯃꯁꯨꯡ ꯃꯁꯥꯕꯨ ꯃꯁꯥꯅ ꯃꯁꯛ ꯈꯪꯖꯗꯕ, ꯈꯪꯂꯕꯁꯨ ꯃꯃꯥꯏ ꯁꯎꯟ ꯇꯣꯞꯄ ꯑꯃꯗꯤ ꯃꯍꯥꯛꯅ ꯍꯥꯠꯈ꯭ꯔꯕ ꯃꯄꯥꯒꯤ ꯃꯆꯥ ꯁꯥꯕꯒꯤ ꯃꯥꯏꯈꯨꯝ ꯎꯞꯄꯒꯤ ꯃꯔꯝꯗ ꯁꯨꯒꯥꯏꯅ ꯈꯪꯍꯜꯂꯨꯅꯕꯒꯤꯗꯃꯛ ꯑꯃꯁꯨꯡ ꯑꯆꯨꯝꯕꯒꯤ ꯃꯥꯏꯀꯩꯗ ꯑꯋꯥꯁꯤꯡꯒꯤ ꯃꯥꯌꯣꯛꯇ ꯗꯔꯀꯥꯔ ꯂꯩꯔꯤꯕ ꯇꯦꯡꯕꯥꯡꯗꯨ ꯐꯪꯅꯕꯒꯤ ꯔꯥꯖꯅꯤꯇꯤꯒꯤ ꯂꯝꯕꯤ ꯂꯤꯡꯈꯠꯅꯕꯒꯤ ꯋꯥꯐꯝꯁꯤꯡ ꯄꯟꯗꯨꯅ ꯈ꯭ꯔꯤꯁꯇꯥꯕꯗ 1760ꯒꯤ ꯖꯨꯂꯥꯏ ꯊꯥꯗ ꯃꯤꯒ ꯋꯥ ꯉꯥꯡꯅꯕꯗ ꯍꯩꯊꯣꯏ ꯁꯤꯡꯊꯣꯏꯕ ꯕꯦꯡꯒꯣꯂꯤ ꯃꯆꯥ ꯍꯔꯤꯗꯥꯁ ꯒꯣꯁꯥꯏꯕꯨ ꯃꯤꯁꯇꯔ ꯍꯦꯔꯤ ꯕꯦꯔꯦꯜꯁ ꯎꯅꯗꯨꯅ ꯋꯥꯔꯤ ꯁꯥꯟꯅꯔꯨꯅꯕ ꯆꯤꯇꯥꯒꯣꯡꯗ ꯊꯥꯔꯝꯃꯤ꯫ ꯍꯔꯤꯗꯥꯁ ꯒꯣꯁꯥꯏꯅ ꯃꯩꯗꯤꯡꯉꯨꯅ ꯏꯕ ꯆꯤꯠꯁꯥꯏꯕꯨ ꯀꯔꯤꯒꯤꯗꯃꯛꯇ ꯃꯩꯇ꯭ꯔꯕꯥꯛꯀꯤ ꯅꯤꯡꯊꯧ ꯐꯝꯕꯥꯜꯗꯒꯤ ꯂꯩꯄꯥꯛ ꯃꯤꯌꯥꯝꯅ ꯆꯤꯡꯊꯈ꯭ꯔꯤꯕꯅꯣ ꯑꯃꯁꯨꯡ ꯃꯅꯤꯄꯨꯔꯗꯒꯤ ꯇꯥꯟꯊꯣꯛꯄ ꯍꯥꯏꯖꯤꯜꯂꯒ ꯆꯦꯟꯈ꯭ꯔꯤꯕꯅꯣ ꯍꯥꯏꯕ ꯕꯦꯔꯦꯜꯁꯀꯤ ꯆꯤꯊꯤꯒꯤ ꯄꯥꯎꯈꯨꯝ ꯄꯤꯕ ꯆꯤꯊꯤ ꯑꯃꯁꯨ ꯄꯨꯗꯨꯅ ꯆꯠꯂꯝꯃꯤ꯫ ꯍꯥꯏꯔꯤꯕ ꯍꯔꯤꯗꯥꯁ ꯒꯣꯁꯥꯏꯅ ꯆꯤꯇꯥꯒꯣꯡꯗ ꯂꯥꯛꯇꯨꯅ ꯃꯕꯨꯡꯉꯣ ꯆꯤꯡꯊꯪ ꯈꯣꯝꯕꯒꯤ ꯆꯤꯊꯤ ꯑꯗꯨ ꯈꯨꯠꯁꯤꯟꯅꯔꯒ ꯃꯩꯗꯤꯡꯉꯨ ꯆꯤꯡꯊꯪ ꯈꯣꯝꯕ ꯑꯁꯤꯅ ꯃꯩꯇ꯭ꯔꯕꯥꯛꯀꯤ ꯅꯤꯡꯊꯧ ꯑꯣꯏꯐꯝ ꯊꯣꯛꯄꯒꯤ ꯍꯛ ꯑꯃꯁꯨꯡ ꯃꯔꯝ ꯄꯨꯝꯅꯃꯛꯇꯨ ꯁꯟꯗꯣꯛꯅ ꯂꯤꯔꯒ ꯃꯐꯝ ꯑꯗꯨꯗ ꯑꯃꯁꯨꯡ ꯕ꯭ꯔꯤꯇꯤꯁꯀꯤ ꯃꯤꯑꯣꯏꯁꯤꯡ ꯑꯗꯨꯗ ꯃꯔꯤ ꯂꯩꯅꯔꯤꯕ ꯃꯤꯁꯛꯁꯤꯡꯒ ꯅꯤꯡꯊꯤꯅ ꯈꯟꯅ ꯅꯩꯅꯔꯝꯃꯤ ꯑꯃꯁꯨꯡ ꯇꯥꯟꯅꯔꯝꯃꯤ꯫ ꯍꯥꯏꯔꯤꯕ ꯍꯔꯤꯗꯥꯁ ꯒꯣꯁꯥꯏꯒꯤ ꯋꯥꯐꯝꯁꯤꯡ ꯑꯁꯤ ꯇꯥꯔꯕ ꯃꯇꯨꯡꯗ ꯕ꯭ꯔꯤꯇꯤꯁ ꯏꯁ ꯏꯟꯗꯤꯌꯥ ꯀꯝꯄꯦꯅꯤꯒꯤ ꯑꯣꯊꯣꯔꯤꯇꯤꯁꯤꯡ ꯑꯗꯨꯅ ꯆꯤꯇꯥꯒꯣꯡꯗ ꯂꯩꯔꯤꯕ ꯆꯤꯠꯁꯥꯏꯒꯤ ꯃꯐꯝꯗ ꯋꯥꯍꯪ ꯄꯥꯎꯍꯪ ꯈꯔꯗꯤ ꯇꯧꯈꯤ ꯍꯥꯏꯕꯁꯤ ꯁꯣꯏꯗ꯭ꯔꯕ ꯋꯥꯐꯝꯅꯤ꯫